ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯡꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏ ꯇꯝꯕꯒꯤ 194 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯋꯥꯔꯤ ꯑꯁꯤ ꯃꯌꯥꯝ ꯄꯨꯟꯅ ꯑꯃꯨꯛ ꯇꯥꯃꯤꯟꯅꯔꯁꯤ ꯅꯨꯃꯤꯗꯥꯡꯗ ꯑꯉꯥꯡ ꯀꯞꯄꯁꯤ ꯏꯕꯨꯡꯉꯣ ꯌꯥꯝꯅ ꯐꯠꯇꯕ ꯑꯃꯅꯤ ꯑꯉꯥꯡ ꯀꯞꯄꯒꯤ ꯃꯈꯣꯜ ꯇꯥꯕꯁꯤ ꯇꯥꯍꯩꯔꯤ ꯑꯗꯨꯃꯛꯅ ꯃꯤꯑꯣꯏꯁꯤꯡ ꯑꯗꯨꯅ ꯍꯅꯨꯕꯤ ꯑꯗꯨꯒꯤ ꯃꯁꯨ 7 ꯂꯩꯔꯤꯕꯗꯨꯗ ꯌꯥꯝꯅ ꯌꯦꯡꯊꯤꯔꯝꯃꯤ ꯅꯣꯡꯃꯒꯤ ꯅꯨꯃꯤꯠꯇꯗꯤ ꯂꯩꯀꯥꯏ ꯃꯤꯌꯥꯝ ꯍꯧꯗꯨꯅ ꯍꯅꯨꯕꯤ ꯑꯗꯨꯒꯤ ꯃꯌꯨꯝꯗ ꯂꯥꯛꯏ ꯑꯗꯨꯒ ꯁꯨꯃꯥꯡ ꯑꯗꯨꯗ ꯑꯉꯥꯡ 7 ꯑꯗꯨ ꯄꯨꯊꯣꯛꯂꯒ ꯎꯃꯪꯒꯣꯜꯒꯤ ꯃꯁꯛꯅꯤ ꯇꯥꯏꯕꯪ ꯃꯤꯑꯣꯏꯕ ꯅꯠꯇꯦ ꯂꯥꯏꯅꯤ ꯑꯁꯤ ꯍꯥꯏꯗꯨꯅ ꯑꯉꯥꯡ 7 ꯑꯗꯨ ꯂꯣꯏꯅꯃꯛ ꯍꯥꯠꯇꯣꯛꯂꯝꯃꯤ ꯍꯅꯨꯕꯤ ꯑꯗꯨꯒꯤ ꯃꯃꯥꯡꯃꯛꯇꯗ ꯑꯁꯨꯝꯅ ꯇꯧꯈꯤꯕꯗꯒꯤ ꯍꯅꯨꯕꯤ ꯑꯗꯨ ꯉꯥꯎꯆꯠꯅꯔꯤ ꯇꯥꯏꯕꯪ ꯋꯥꯈꯜ ꯇꯥꯈꯤꯗ꯭ꯔꯤ ꯍꯥꯠꯇꯣꯛꯂꯕ ꯑꯉꯥꯡꯁꯤꯡ ꯑꯗꯨꯁꯨ ꯂꯩꯀꯥꯏ ꯃꯤꯑꯣꯏ ꯀꯌꯥ ꯑꯃꯅ ꯆꯐꯨ ꯑꯍꯤꯡꯕꯗ ꯍꯥꯞ ꯇꯨꯔꯦꯜ ꯈꯣꯡꯕꯥꯜ ꯑꯃꯗ ꯄꯔꯦꯡ ꯁꯥꯅ ꯐꯨꯝꯈꯤꯔꯝꯃꯤ ꯑꯗꯨ ꯋꯥꯈꯜ ꯆꯣꯏꯔꯕꯤ ꯍꯅꯨꯕꯤ ꯑꯗꯨꯗꯤ ꯂꯩꯀꯥꯏ ꯃꯤꯌꯥꯝꯅ ꯌꯦꯡꯈꯤꯔꯤ ꯑꯁꯨꯝꯅ ꯇꯧꯅ ꯃꯇꯝꯗꯤ ꯑꯗꯨꯃꯛ ꯍꯧꯖꯟꯈꯤ ꯍꯅꯨꯕꯤ ꯑꯗꯨꯅ ꯂꯣꯟꯅ ꯇꯨꯃꯤꯟꯅ ꯆꯠꯇꯨꯅ ꯃꯍꯥꯛꯀꯤ ꯃꯁꯨ 7ꯅ ꯐꯨꯝꯈꯤꯕ ꯇꯨꯔꯦꯜ ꯃꯄꯥꯜ ꯑꯗꯨꯗ ꯆꯠꯂꯤ ꯑꯗꯨ ꯀꯞꯆꯔꯝꯃꯤ ꯑꯗꯨꯒ ꯀꯔꯤꯒꯨꯝꯕꯗ ꯐꯨꯝꯈ꯭ꯔꯤꯕ ꯂꯩꯕꯥꯛ ꯑꯗꯨꯕꯨ ꯍꯣꯒꯥꯏꯅꯕꯒꯤꯗꯃꯛꯇ ꯀꯌꯥꯔꯛ ꯍꯣꯠꯅꯩ ꯑꯁꯨꯝꯅ ꯃꯍꯥꯛꯅ ꯇꯧꯔꯤꯕꯁꯤ ꯑꯩꯈꯣꯏꯒꯤ ꯈꯨꯜ ꯑꯗꯨꯗ ꯂꯩꯕ ꯃꯤꯑꯣꯏ ꯀꯌꯥꯅ ꯇꯠꯇꯅ ꯊꯦꯡꯅꯕꯗꯒꯤ ꯂꯩꯕꯥꯛ ꯑꯗꯨꯗꯤ ꯍꯣꯒꯥꯏꯕ ꯉꯝꯈꯤꯗꯦ ꯑꯁꯨꯝꯅ ꯋꯥꯔꯤ ꯂꯤꯕ ꯍꯦꯛ ꯍꯧꯔꯛꯄꯗꯅꯤ ꯑꯉꯥꯡ ꯑꯃꯅ ꯈꯣꯡꯅ ꯂꯥꯛꯇꯅ ꯀꯞꯄꯒꯤ ꯃꯈꯣꯜ ꯑꯃ ꯑꯃꯥꯏꯕ ꯁꯅꯥꯖꯥꯎꯕꯒꯤ ꯅꯥꯀꯣꯡ ꯑꯁꯤꯗ ꯆꯤꯡꯖꯥ ꯌꯩꯅ ꯇꯥꯔꯛꯂꯤ ꯋꯥꯔꯤ ꯂꯤꯔꯝꯕꯗꯨ ꯆꯞ ꯂꯦꯞꯄꯤ ꯃꯁꯥꯗꯨ ꯊꯛ ꯅꯤꯛꯂꯛꯏ ꯇꯣꯜꯂꯤꯅ ꯑꯣꯖꯥ ꯇꯥꯕ꯭ꯔꯣ ꯑꯃꯥꯏꯕ ꯁꯅꯥꯖꯥꯎꯕꯗꯨ ꯉꯥꯏꯍꯥꯛꯇꯤ ꯇꯔꯪ ꯆꯠꯂꯤ ꯏꯕꯨꯡꯉꯣ ꯑꯩ ꯋꯥꯔꯤ ꯃꯈꯥ ꯑꯁꯤ ꯂꯤꯊꯕ ꯉꯝꯂꯔꯣꯏ ꯃꯇꯥꯡ ꯆꯥꯕꯗ ꯂꯤꯔꯒꯦ ꯑꯩ ꯏꯁꯥꯁꯤ ꯀꯩꯅꯣ ꯇꯧꯁꯤꯜꯂꯛꯂꯤ ꯍꯤꯞꯄꯨꯔꯒꯦ ꯏꯕꯨꯡꯉꯣ ꯍꯧꯒꯠꯈ꯭ꯔꯤ ꯑꯗꯨꯒ ꯃꯈꯣꯏꯒꯤ ꯇꯨꯝꯐꯝ ꯊꯥꯔꯤꯕ ꯃꯌꯥꯏ ꯀꯥꯗꯨꯗ ꯇꯨꯃꯤꯟꯅ ꯆꯪꯁꯤꯜꯂꯤ ꯑꯗꯨꯒ ꯇꯨꯝꯊꯈꯤꯔꯝꯃꯤ ꯇꯣꯂꯦꯅ ꯈꯥꯝꯖꯕꯁꯨ ꯉꯝꯗꯦ ꯑꯉꯛꯄꯒꯤ ꯃꯇꯧꯅꯤ ꯈꯜꯂꯤ ꯋꯥꯈꯜ ꯑꯗꯨꯗ ꯀꯔꯤꯅꯣ ꯑꯣꯖꯥꯁꯤꯅ ꯍꯧꯖꯤꯛꯇ ꯇꯧꯈ꯭ꯔꯤꯕꯗꯨꯕꯨ ꯋꯥꯔꯤ ꯑꯗꯨ ꯂꯤꯕ ꯍꯧꯔꯛꯄꯗ ꯉꯥꯏꯔꯤ ꯑꯗꯨꯒ ꯃꯁꯥꯗꯨꯗ ꯑꯍꯣꯡꯕ ꯉꯥꯛꯇ ꯇꯧꯔꯛꯂꯤꯕꯗꯨꯕꯨ ꯃꯃꯥꯏ ꯃꯃꯤꯠ ꯉꯥꯛꯁꯪ ꯃꯃꯤꯠ ꯑꯗꯨꯅ ꯀꯣꯔꯣ ꯑꯣꯜꯂꯒ ꯑꯀꯣꯏꯕꯁꯤꯗ ꯌꯦꯡꯂꯤꯕ ꯃꯅꯥꯀꯣꯡ ꯑꯗꯨꯗ ꯀꯔꯤꯒꯨꯝꯕ ꯑꯃ ꯇꯥꯈꯤꯕꯒꯤ ꯃꯑꯣꯡ ꯇꯧꯔꯤꯕꯗꯨꯕꯨ ꯊꯔꯤꯛ ꯊꯥꯅ ꯈꯪꯒꯧ ꯀꯧꯔꯛꯏ ꯏꯕꯨꯡꯉꯣ ꯆꯥꯛꯁꯤ ꯂꯣꯏꯔꯤ ꯆꯠꯂꯨ ꯅꯪꯒꯤ ꯑꯣꯖꯥꯗꯣ ꯃꯩꯇꯩ ꯑꯍꯧꯕꯗꯥꯏꯅꯦ ꯀꯗꯥꯏ ꯆꯠꯈ꯭ꯔꯦ ꯀꯧꯔꯛꯎ ꯑꯩ ꯆꯥꯕꯣꯛꯄꯤꯁꯤꯒꯤ ꯆꯥꯛ ꯑꯁꯤ ꯍꯥꯟꯅ ꯏꯜꯂꯨꯈꯤꯒꯦ ꯅꯈꯣꯏꯒꯤꯁꯨ ꯆꯥꯛ ꯑꯁꯤ ꯊꯤꯔꯝꯂꯒꯦ ꯅꯈꯣꯏꯁꯨ ꯆꯥꯍꯧꯔꯣ ꯏꯃꯥꯗꯤꯅꯦ ꯆꯥꯕꯣꯛꯄꯤ ꯑꯁꯤ ꯂꯣꯏꯔꯒ ꯆꯥꯔꯒꯦ ꯉꯥꯏꯈꯣꯅꯤ ꯅꯄꯥꯕꯨꯡ ꯑꯗꯨꯕꯨ ꯅꯨꯃꯤꯗꯥꯡ ꯑꯣꯏꯁꯤꯜꯂꯛꯂꯤꯁꯤ ꯐꯥꯎꯕ ꯍꯟꯖꯤꯜꯂꯛꯇ꯭ꯔꯤꯕꯗꯨꯕꯨ ꯀꯔꯤꯅꯣ ꯍꯥꯏꯕꯅꯤꯗ ꯃꯗꯨ ꯅꯨꯄꯥꯗꯨꯕꯨ ꯍꯟꯗꯛ ꯃꯔꯛ ꯍꯟꯅꯨꯔꯛꯂꯕ ꯃꯇꯝ ꯑꯁꯤꯗ ꯃꯉꯥꯎ ꯊꯤꯒꯠꯂꯛꯂꯤ ꯑꯩꯗꯤ ꯑꯣꯟꯊꯣꯛꯅ ꯍꯩꯅꯔꯣꯏꯗ꯭ꯔꯤꯗ ꯇꯣꯂꯦꯅ ꯏꯃꯥ ꯑꯩ ꯆꯥꯛꯇꯣ ꯉꯥꯏꯍꯥꯛ ꯂꯩꯔꯒ ꯆꯥꯖꯔꯒꯦ ꯑꯣꯖꯥꯁꯤ ꯃꯁꯥ ꯅꯨꯡꯉꯥꯏꯇꯕ ꯃꯥꯜꯂꯤ ꯑꯣꯖꯥꯒ ꯄꯨꯟꯅ ꯆꯥꯃꯤꯟꯅꯔꯒꯦ ꯊꯔꯤꯛ ꯊꯥꯗꯨ ꯉꯁꯥꯏꯗꯒꯤ ꯆꯥꯛ ꯂꯥꯛꯅꯔꯤꯉꯩꯗ ꯑꯃꯥꯏꯕ ꯁꯅꯥꯖꯥꯎꯕꯅ ꯈꯣꯟꯖꯦꯜ ꯑꯗꯨ ꯇꯞꯊꯔꯒ ꯋꯥꯔꯤ ꯂꯤꯔꯤꯕꯗꯨ ꯇꯥꯍꯧꯕ ꯅꯠꯇꯦ ꯃꯗꯨꯃꯛꯅ ꯃꯍꯥꯛ ꯀꯔꯤꯃꯠꯇ ꯈꯪꯖꯗ꯭ꯔꯤꯕꯅꯤ ꯃꯇꯝ ꯑꯁꯤꯃꯛꯇꯗ ꯑꯃꯔꯣꯝꯗꯅ ꯇꯨꯝꯃꯨꯡ ꯑꯗꯨꯗꯤ ꯃꯇꯥꯎꯁꯤꯡ ꯑꯗꯨꯒ ꯉꯁꯥꯏ ꯅꯨꯡꯊꯤꯜ ꯄꯨꯕꯣꯛꯇꯒꯤ ꯉꯥꯎꯕ ꯂꯥꯡꯕ ꯇꯧꯔꯛꯄꯗꯨꯅ ꯍꯧꯖꯤꯛ ꯐꯥꯎꯕ ꯍꯤꯗꯥꯛꯁꯤꯡ ꯑꯗꯨ ꯊꯛꯂꯤ ꯉꯥꯎꯕꯗꯤ ꯑꯃꯨꯛ ꯇꯣꯏꯕ ꯂꯣꯏ ꯃꯁꯥꯗꯨ ꯍꯥꯏꯔꯪꯂꯗꯅ ꯂꯥꯏꯌꯦꯡ ꯄꯨꯡꯐꯥꯏ ꯐꯥꯏꯔꯤ ꯇꯨꯝꯕꯨꯡꯅ ꯏꯇꯥꯎ ꯉꯁꯤꯗꯤ ꯑꯍꯤꯡꯒ ꯇꯨꯝꯂꯣꯏꯔꯕꯅꯤꯀꯣ ꯀꯨꯜ ꯑꯁꯤ ꯁꯔꯥꯁꯤꯅ ꯊꯤꯒꯗꯕꯅꯤ ꯃꯥꯒꯤ ꯑꯃꯥꯏꯕꯤ ꯁꯨꯟꯗꯔꯤ ꯍꯥꯏꯕꯗꯣ ꯃꯗꯨ ꯐꯪꯕ ꯃꯤꯀꯨꯞꯇ ꯑꯄꯥꯏꯄꯣꯅ ꯊꯣꯝꯃꯒ ꯍꯥꯠꯀꯗꯕꯅꯤ ꯅꯈꯣꯏ ꯑꯩꯒꯤ ꯏꯇꯨꯡ ꯀꯅꯥ ꯏꯜꯂꯛꯀꯗꯣꯏꯅꯣ ꯏꯇꯥꯎ ꯆꯥꯎꯕ ꯅꯪꯗꯤ ꯌꯥꯎꯔꯣꯏꯗ꯭ꯔꯥ ꯆꯥꯎꯕꯅ ꯍꯦꯔ ꯏꯇꯥꯎꯅꯕꯨ ꯆꯠꯂꯕꯗꯤ ꯀꯔꯤꯒꯤ ꯌꯥꯎꯔꯣꯏꯗ꯭ꯔꯤꯕꯅꯣ ꯆꯠꯁꯤ ꯏꯇꯥꯎ ꯍꯧꯖꯤꯛꯃꯛ ꯊꯤꯔꯨꯁꯤ ꯆꯥꯛꯀ ꯆꯥꯅꯤꯡꯗ꯭ꯔꯤ ꯏꯇꯥꯎꯕꯨ ꯆꯥꯅꯤꯡꯂꯤꯕ꯭ꯔꯅꯤ ꯆꯥꯅꯤꯡꯗ꯭ꯔꯤ ꯊꯤꯔꯨꯁꯤ ꯂꯥꯛꯑꯣ ꯑꯁꯨꯝꯅ ꯌꯣꯡ ꯉꯥꯎꯔꯕ ꯃꯈꯣꯏ 4-5 ꯑꯗꯨ ꯐꯨꯛ ꯍꯧꯒꯠꯅꯔꯛꯏ ꯆꯨꯝꯅ ꯆꯠꯄꯁꯨ ꯉꯝꯕ ꯅꯠꯇꯦ ꯆꯥꯎꯕꯒꯤ ꯅꯨꯄꯤ ꯑꯉꯥꯡꯁꯤꯡ ꯑꯗꯨꯅ ꯈꯥꯝꯃꯤ ꯑꯗꯨꯕꯨ ꯍꯦꯜꯂꯛꯑꯒ ꯌꯥꯗꯦ ꯌꯣꯡ ꯉꯥꯎꯈꯤꯕꯅꯤꯅ ꯃꯆꯤꯜꯗ ꯄꯨꯡꯉꯥꯡꯅ ꯉꯥꯡꯉꯤ ꯊꯣꯡꯒꯥꯜ ꯇꯝꯅ ꯊꯣꯛꯈ꯭ꯔꯤ ꯍꯥꯏꯔꯪꯂꯗꯅ ꯃꯈꯣꯏ 4-5 ꯑꯗꯨ ꯃꯁꯥꯗꯨ ꯊꯦꯡꯖꯤꯟꯅꯔꯒ ꯆꯠꯂꯤ ꯆꯥꯎꯔꯕ ꯂꯝꯕꯤ ꯂꯝꯖꯥꯎꯗꯨ ꯃꯈꯣꯏ 5 ꯈꯛ ꯆꯠꯄꯗ ꯄꯨꯡꯊꯟ ꯊꯟꯈ꯭ꯔꯤ ꯊꯤꯔꯤꯕ ꯍꯥꯏꯕꯗꯨꯅꯤ ꯃꯦꯟꯃꯥꯟ ꯇꯥꯕ ꯅꯠꯇꯦ ꯑꯃꯅ ꯑꯃꯗ ꯆꯠꯂꯤ ꯃꯇꯝ ꯑꯁꯤꯃꯛꯇꯗ ꯅꯥꯀꯜ ꯑꯃꯔꯣꯝꯗꯅ ꯂꯧꯕꯨꯛꯇ ꯑꯍꯤꯡ ꯌꯥꯔꯛꯂꯤꯕꯤ ꯑꯃꯥꯏꯕꯤ ꯁꯨꯟꯗꯔꯤ ꯑꯗꯨ ꯑꯁꯦꯡꯕ ꯇꯟꯖꯥꯕꯨ ꯉꯥꯏꯗꯨꯅ ꯂꯩꯔꯤꯕꯅꯤ ꯉꯁꯥꯏꯗꯒꯤ ꯉꯔꯥꯡ ꯃꯍꯥꯛꯅ ꯎꯈꯤꯕ ꯍꯅꯨꯕꯤ ꯑꯗꯨ ꯊꯣꯛꯂꯛꯄ ꯍꯥꯏꯗꯨꯅ ꯌꯦꯡꯉꯤ ꯍꯧꯖꯤꯛ ꯐꯥꯎꯕ ꯊꯣꯛꯂꯛꯇꯦꯅꯦ ꯃꯗꯨꯒꯤ ꯍꯅꯨꯕꯤꯗꯣ ꯊꯣꯛꯂꯛꯈꯤꯁꯅꯨ
남양두다 망둥이 러브르키부 웃다시나 사이신가다바니 피드링 송어가 마이 강제사니 뿡디 탱실럭리 뿡니 파오게 hen진크라바니 하우식 파워 톡락드리니 마시 아꼬이브두다 꼬이행기 마학나 레이버 푸릿 아두기야 꼬이브다 아두붕아 시리 사운 카직다 파우바 마하기 마사드 방남디 이스 톡락라로이 아이기 사다 마틱 미야이 셀라바 폴람 가야 야우리바시나 마하기 이라바 사미드나 가나디 아이 사바 탁바 야바 카라 사실라기 아두가 ngasi디 잉이 포타나바 타오르기 아숑나 춘다리에도 마하기 사나바 카라 야우사리바도 사리 아두가 푸디차로 말아가두다 비야 타바 카라 인셀라가 힙타바 하오르바 마타마시다 마학 레이바 푸디나 시기야 꼬이브다 앙앙 마사마 락락드나 kap기 마콜라 마칵타라이 오이롬 타우러바 춘다리에도 푹 라우나 아무 하월라이 푸디 아두기야 꼬이브다 꼬이행기 라르텐 타오야마수 잉안간 탈리바니 히스 카라마 망아우티바 앙앙노 ngarang hanubidu ki masusing ado soidin oirigani laoni imang sida songthorau ngasiri phagi khangni aigi su chapu ahingba ama yauri masida hapsilaga koro watkadabani khangni ba natik thokna laknagi asumna masilda sori adubu hausikta kapla mangangado saplepkri ngayak tangde pungsiksi labuk ado koyeng yengak matamasida mahaki nakaladada makok isauraba mami iraw lawba mafi thongra angangama longkrak long hipagale madu uba sundariyedo mafa madudagi songthokri khangpre khangna masadu thakthangni I laison solamgi tawbudo laison ga pungkaw khawi karino side e thu selo aswaya leiriso ai tumphama side kaidoribno nabuk adu kauthurau nabuk adu ngasidi matik thokna laknagi hira masong paknaidaba ai mihul thawga loina maksingatkri laison jison ga loina makawkri haibani usitang dila hogi khutpai sinan pai hawragi langsilabadi makhoi matik mayai loina makmanggadoribani asumna mahangna purakliba khawduda ut yawribado ul adu pai haidana tawbusida angang masama min iraw lawbuduna khunsil sang mahagi khawjawdo tap lawna munkri aduga mahaki marumda khawdu losinkhirani sundarina 에 피라오 빠라빠라 피라오 나트라바디니 나가 야와용 사로이 센실라가 가오라바디니 나 칸가 뿡가이 까이들 똑바타리 앙앙어두디 어시 타오이다바기 마옹다 마야도 마키아리 상상아이 라우나 가토레이 아두가 순다리가 시부임 칸가 녹실라 아미 순다리도 카직카직득이 과이다 와도 랑클락라바 마리 빠라빠라 센실라가 앙앙아두다 마 공지에 탕바두나 뚝 라우나 가오이 아두부 앙악바니 앙앙아도 빠이토쁘게 먹었다 마학나 가오리 마콩아두다 납실락라미 순다리에도 캉프레캉 차로 마락아두다 타로 마루 오리 투우네 해 나피네 해 투우 하이바니네 이라마시디 굿아신 남마가 럭토기 마굿아두나 납리바 앙앙 마사두기 마나이 판팔라바도 답라우나 빠이 아두가 마콩두다기 샤톡나바 호나이 아쉬움나 마학나 칸나 먹부시다 빅라바 앙앙 마사두다기 angang ani phatlong tholi makul aduna singthatpado makut namada angang masani thoklaga pairaga laikri sundari ado laktan angang adu langthoi mami setnoisan phudit aduda phiaduna khomjillaga tuminangi haktilai ngayaki matu pungsiksi kariguma saumamatasu phangdri phajub adu hangduraktuna yengma tamsida kanasu leiramde karino haujikidabo aibu siramnida aide matik thokna laknagi tawbani adubu masidi matahamani aina tamlako mahaysinda masigi maramdadi ai kaya thoina tamnaktrini madumangna makhoina laksaba ngamlibani udasila hawragi khawjawdo makhul aduna taplawna pai aduga khawjaw manungadu yawriba ud ado makhul aduna khomsilaga lawthuklami mangilai shu mahangna sanaraga lairibani loisindribani koi ngaunaraga tolein hoigi makhulla sida koisa saraga lairibani mathi fonganabagi wani 아이씨 망길라에도 아도막 타독나가 레이라버디 앙아오 파이금나 라북 라망시다슈 야옥실락바 야이 아이나 마땀 싸나 사나드라버디 아잉온다 아무 온실락드나고 아이씨 밤나폰 캉나나 소이드나 씨부타래 아이 가름 떠오니 아잉아씨 푸리다 시대 야렉버디 야그다바 마디 뚱밤 자금 아마타 캉나로이 하이버네 아이나 떠오리오시 시험나마 실라 수올링아시다 마하키 나컬다기 이비에마 라우니 nakpo swai fawda selo silauni isu singado amukta kauru silao kauri sundari adu lai thorakpada ngarangi
masak mong men man tadraba mayai sauk mamit iraw lauba unsana pungkuy kuiraba masamana ifan bi hanubiyado khongrai sena phamaglermi maduga ubada sundariyado bihul thawlado tana sengatkri mafam madudagi polam singadu langthuklamnaga selai makhotadi udadu pairibani udka langsinmaga pungkau khawi phana sangna selai aduga maki mamangda hanubiyado hetamak lepaga lerami ibihima yararoidra yagani yaroi haibado para hairo ai saurak Sundariyado makhona paiba un ado hanubiyado tam loina maglangsili adubu ul aduna panba nangdringaida hanubiyado siyangmang mangkri kadai satkri khutigi usu loina maglangthokri khawksu ada thamlamlaba aibu kamai tawduya tawribasibo thawa hingnaba selagi phudit asida amuk sanglurabadi ai siba tari asuna sundariyado tolen hoigi makholadonda upai leitabana amuk numirangi matamasida sesin kirami Amaromdana tumung hoidusu hitaka ngawni satpa lambi yamada makhoi singado hairang dana men man tadana satli itaw ai khoina lagli basibo masibo karamba leikayuni ai bu tarang sali taw sawana itaw masine handak tai khoina sundari haidana mai biyama thengnak hibado maangna lolaga lairamle haiba laijigi mayum madomdani khoina lagli basi taw sawuri mayamudagi Yungauribedo kharadi sabari mayamadu turoi maroi mahangna senaba gumdani tawribasi matamasida amaromdana hamaibi sundariyadu laijigi mayum tamnani mahangna selaklibado yungaw makhoi sinanduna lambiyadu pungthan thali mafam aduayaduda law khongdana sundari thogla sundari haagi haidina law sari matamasida sundariyadu maikayadona selaklibani wanga sawbani nemtak tahuraba Yungaw singaduna lambi yaduda hairang leiramaduda amuk hena khangkri mafam adu maktada sundariyadu wakhal taadana domak lekthakri lambi mayai sabuk aduda Yungaw thiraba tumung sawba amadi mataw makhoi manga muktu hairum tawraga mamang waya sida miyoya malaklaga haithakibado mamit aduda masin marang oina ui makota sumai nunga mata yawbanati thabalgi mangaludani makhoina sundaribu thibani laklibado chawbana Itaw maya lakbiro ashomda kanagumba madhai thagri masi amukta yengusi tumbungna lawni taw kana lai boiribra mi boiribra lai oirabadi lai thokpa mi oiragana kanano haibdu yengthuklurasi makhoi parap sangai maithong adu thabalgi mangalduda mayek seng phatna ui chawbanadi masak asi hana ukhibagum tawri Adu makhoi miyamadudi phajana ngawrabanina men man tadri sakam gado ani ahum thokpugumnani sawbana itaw masidi nupini ni mai mongsi ai hana ukhibagum tawri itaw noidi amukta muni yenguni tumbungna hera itaw yungaw silaga tabo oidini men man tabo nupina te itaw salasi law ai khoi gi thokpa salasi asumna lambi mayai sabuktuda taraga leirib sundariyadu kanduna makhoi miyamado nakalla shomda dumak satkri ngaihaki matung sundariyadu taibang wakhal takna lai wakhal lak matamnadi leirak asida kana ashu leiramtri aidi sida kaidoriba aisi tomloibra natragana taibang wakhal mangluribra ngasai tawkiba thokiba thingnakiba singadu ningsingla ami phuk hawgatli panthari laija hoigi mayum tamna amuk sangsilaklami Laijigi mama masadudi nangaidana tumkrabani adubu makhoigi singai adudi pana thajilaga dumak mapaldagi le sodi lon silamdi parap singai adu sang aduga famung thari baduda tummina kakalaga sundari do tumkri hayang nuwalaga thokpa ama tawrge haidana amaromdana tolena madi sana zawbudo sak tokla matung tumna nabagi damakta makhoigi tumpham thari ba mayai ka aduda hippaga leiri toleni mapa tumung adubu yenglusira haina khalaklami tharik thana so haire ibungo napado amukta swai phaude yengluso yu soidana ngauram batari mamangi matamda khanaba thikhibado ngasi amuk tawrpana ko nangna thengnarabadi phajana thiamaga puselo amataw saw khoide leiram doini chalo tolendo thuglei ai khoi ma sidiko wajarabani ne tawfibasi babasin hanang marak ahlo silakaga wakal asuk yamna tadri basi bukari gino khaibani da ahlo silaklabadi masa masu singa yengsinnana
ꯅꯨꯡꯉꯥꯏꯅ ꯌꯨꯝ ꯑꯁꯤꯗ ꯆꯥ ꯊꯛꯇꯨꯅ ꯂꯩꯒꯦꯗꯤ ꯍꯥꯏꯔꯤ ꯃꯇꯥꯎ ꯌꯨꯔꯦꯝ ꯊꯛꯄꯁꯤꯡ ꯑꯗꯨꯒ ꯄꯨꯜꯂꯒ ꯌꯨ ꯊꯛꯀꯗꯕꯒꯤꯗ ꯇꯧꯔꯒ ꯂꯩꯔꯦ ꯍꯥꯏꯕꯅꯤ ꯑꯁꯨꯝ ꯂꯥꯛꯏ ꯇꯣꯂꯦꯟ ꯑꯗꯨ ꯇꯨꯃꯨꯡꯒꯤ ꯃꯇꯥꯎ ꯆꯥꯎꯕꯒꯤ ꯃꯌꯨꯝꯗꯁꯨ ꯆꯪꯉꯨꯔꯤ ꯃꯈꯣꯏ ꯃꯤꯌꯥꯝ ꯑꯗꯨ ꯌꯨ ꯉꯥꯎꯁꯤꯟꯅꯔꯒ ꯁꯨꯟꯗꯔꯤ ꯑꯗꯨꯕꯨ ꯐꯪꯗ꯭ꯔꯤ ꯐꯥꯎꯕ ꯊꯤꯔꯨꯒꯅꯤ ꯍꯥꯏꯗꯨꯅ ꯊꯣꯛꯈ꯭ꯔꯦ ꯍꯥꯏꯅ ꯄꯥꯎ ꯇꯝꯂꯛꯂꯝꯃꯤ ꯇꯣꯂꯦꯟ ꯑꯗꯨ ꯃꯀꯣꯛ ꯁꯥꯏ ꯅꯨꯃꯤꯗꯥꯡꯁꯤꯗ ꯀꯗꯥꯏꯗ ꯃꯍꯥꯛꯅ ꯊꯤꯔꯨꯒꯗꯕꯁꯤ ꯃꯈꯨꯠꯇ ꯃꯩ ꯅꯨꯡꯁꯨ ꯑꯃꯠꯇ ꯌꯥꯎꯕ ꯅꯠꯇꯦ ꯊꯥꯕꯜ ꯐꯩ ꯍꯥꯏꯗꯨꯅ ꯃꯍꯥꯛꯁꯨ ꯂꯥꯛꯂꯤꯕꯅꯤ ꯇꯣꯂꯦꯟꯅ ꯎꯆꯦꯜ ꯅꯥꯆꯤꯟ ꯈꯨꯜ ꯁꯤꯟꯕ ꯊꯨꯡꯅ ꯀꯣꯏꯊꯤ ꯊꯤꯔꯕ ꯃꯇꯨꯡ ꯈꯨꯜꯒꯤ ꯃꯈꯥ ꯄꯥꯡꯕ ꯁꯤꯗꯥꯏ ꯑꯗꯣꯝꯗ ꯃꯄꯥ ꯑꯃꯗꯤ ꯃꯈꯣꯏ ꯃꯤꯌꯥꯝ ꯑꯗꯨ ꯌꯨ ꯉꯥꯎꯁꯤꯜꯂꯒ ꯂꯝꯕꯤꯒꯤ ꯃꯇꯥꯏ ꯑꯗꯨꯗ ꯄꯨꯂꯞ ꯇꯥꯁꯤꯜꯂꯒ ꯐꯝꯃꯒ ꯂꯩꯔꯝꯃꯤ ꯁꯣꯏꯔꯣꯟ ꯐꯥꯂꯣꯟ ꯃꯃꯤꯠ ꯑꯗꯨ ꯁꯣꯏꯔꯨꯝ ꯃꯣꯏꯔꯨꯝ ꯃꯃꯥꯏ ꯑꯗꯨ ꯂꯨꯛꯊꯗꯨꯅ ꯂꯩꯔꯝꯂꯤ ꯇꯣꯂꯦꯟꯅ ꯕꯥꯕꯥ ꯀꯔꯤꯅꯣ ꯃꯥꯃ ꯆꯥꯎꯕ ꯅꯈꯣꯏꯅ ꯇꯧꯔꯝꯂꯤꯕꯁꯤꯕꯨ ꯀꯔꯤꯅꯣ ꯑꯩꯅ ꯁꯣꯝꯗ ꯊꯦꯡꯉꯤ ꯍꯥꯏꯗꯨꯅ ꯊꯤꯕ ꯂꯥꯛꯏ ꯕꯥꯕꯥ ꯆꯠꯂꯁꯤ ꯂꯥꯛꯑꯣ ꯍꯌꯦꯡ ꯑꯣꯏꯅ ꯊꯤꯔꯣꯕ ꯃꯁꯤꯗꯤ ꯌꯥꯝꯅ ꯊꯦꯡꯂꯦ ꯍꯥꯏꯕꯅꯤ ꯇꯨꯃꯣꯡꯗꯤ ꯋꯥ ꯉꯥꯡꯗ꯭ꯔꯤ ꯍꯤꯗꯥꯛ ꯉꯥꯎꯕꯅ ꯇꯔꯪ ꯆꯠꯂꯕꯅꯤ ꯃꯃꯥꯏ ꯑꯗꯨ ꯅꯣꯟ ꯊꯥꯖꯔꯒ ꯂꯝꯕꯤꯒꯤ ꯃꯇꯥꯏ ꯑꯗꯨꯗ ꯃꯈꯣꯡ ꯁꯥꯡꯅ ꯇꯤꯡꯊꯣꯛꯂꯒ ꯎꯪꯉꯒ ꯂꯩ ꯆꯥꯎꯕꯗꯨ ꯋꯥꯈꯜ ꯈꯔꯗꯤ ꯇꯥꯏ ꯑꯗꯨ ꯃꯍꯥꯛꯁꯨ ꯐꯖꯅ ꯉꯥꯎꯔꯕꯅꯤ ꯏꯕꯨꯡꯉꯣ ꯇꯣꯂꯦꯟ ꯅꯪ ꯂꯥꯛꯂꯤꯕ꯭ꯔꯥ ꯅꯁꯛꯀꯗꯤ ꯐꯖꯅ ꯎꯗ꯭ꯔꯦ ꯏꯕꯨꯡꯉꯣ ꯑꯩꯁꯨ ꯐꯖꯅ ꯉꯥꯎꯔꯤꯅꯤ ꯂꯥꯛꯑꯣ ꯅꯈꯣꯏꯒꯤ ꯄꯥꯕꯁꯤ ꯄꯥꯏꯔꯒ ꯆꯤꯡꯈꯠꯂꯨ ꯂꯥꯛꯑꯣ ꯅꯪꯒꯤ ꯄꯥꯕꯁꯤ ꯄꯨꯖꯈ꯭ꯔꯣ ꯑꯩꯈꯣꯏꯗꯤ ꯃꯐꯝ ꯑꯁꯤꯗ ꯑꯗꯨꯃꯛ ꯂꯩꯍꯧꯔꯒꯦ ꯍꯣꯔꯦꯟ ꯏꯁꯥꯁꯤ ꯏꯪꯊꯔꯒ ꯌꯨꯝꯗ ꯆꯪꯉꯒꯦ ꯆꯠꯂꯣ ꯏꯇꯥꯎ ꯇꯣꯝꯕꯨꯡ ꯅꯆꯥꯅꯨꯄꯥ ꯂꯥꯛꯂꯦ ꯆꯠꯂꯨꯅꯦ ꯇꯣꯂꯦꯟꯅ ꯃꯄꯥ ꯑꯗꯨ ꯁꯝꯂꯒ ꯃꯌꯨꯝ ꯇꯝꯅ ꯄꯨꯈ꯭ꯔꯤ ꯑꯗꯨꯒ ꯆꯥꯎꯕ ꯑꯃꯗꯤ ꯃꯈꯣꯏ ꯃꯔꯤ ꯑꯗꯨ ꯈꯨꯜꯒꯤ ꯁꯤꯗꯥꯏ ꯑꯗꯨꯗ ꯃꯃꯥꯏꯁꯤꯡ ꯑꯗꯨ ꯂꯨꯛꯊꯅꯔꯒ ꯈꯔ ꯑꯃꯅ ꯂꯝꯕꯤꯒꯤ ꯅꯥꯀꯜꯗ ꯍꯤꯞꯊꯔꯒ ꯅꯦꯅꯥ ꯇꯥꯅ ꯇꯨꯝꯊꯈꯤꯕꯁꯨ ꯌꯥꯎꯏ ꯆꯥꯎꯕꯗꯨ ꯉꯥꯎꯔꯪ ꯃꯇꯥꯎꯁꯤꯡ ꯂꯩꯔꯤ ꯈꯟ ꯃꯍꯥꯛꯁꯨ ꯑꯗꯨꯃꯛ ꯂꯩꯖꯔꯤ ꯃꯇꯝꯁꯤꯗꯅꯤ ꯃꯈꯣꯏꯅ ꯂꯩꯔꯤꯕ ꯂꯝꯕꯤꯒꯤ ꯃꯇꯥꯏ ꯑꯗꯣꯝꯗ ꯍꯅꯨꯕꯤ ꯑꯃꯈꯛ ꯂꯧꯕꯨꯛ ꯑꯗꯣꯝꯗꯒꯤ ꯑꯉꯥꯡ ꯃꯆꯥ ꯀꯌꯥ ꯍꯣꯏꯗꯨꯅ ꯀꯥꯈꯠꯂꯛꯂꯝꯃꯤ ꯃꯗꯨ ꯄꯨꯝꯅꯃꯛꯇꯨ ꯃꯈꯣꯏꯗꯤ ꯍꯤꯗꯥꯛꯀ ꯉꯥꯎꯕꯅꯤꯅ ꯎꯖꯕ ꯈꯪꯖꯕ ꯅꯠꯇꯦ ꯍꯅꯨꯕꯤ ꯑꯗꯨꯅ ꯑꯉꯥꯡ ꯃꯆꯥ ꯃꯌꯥꯝꯗꯣ ꯃꯈꯣꯏꯅ ꯆꯩ ꯃꯆꯥ ꯑꯃ ꯄꯥꯏ ꯐꯠ ꯀꯜꯂꯒ ꯂꯝꯕꯤ ꯑꯗꯣꯝꯗ ꯇꯥꯟꯈꯠꯂꯛꯂꯤ ꯆꯥꯎꯕꯗꯨꯁꯨ ꯃꯈꯣꯜ ꯑꯃ ꯁꯨꯃꯛ ꯅꯛꯅ ꯇꯥꯁꯤꯜꯂꯛꯄꯁꯤꯗ ꯃꯃꯤꯠ ꯑꯗꯨ ꯎꯏꯔꯨꯝ ꯌꯦꯡꯉꯛꯏ ꯃꯍꯥꯛꯀꯤ ꯃꯤꯠꯃꯥꯡ ꯑꯁꯤꯗ ꯃꯌꯦꯛ ꯁꯦꯡꯅ ꯎꯔꯤ ꯃꯍꯧꯁꯥ ꯅꯠꯇꯕ ꯃꯀꯣꯛ ꯄꯥꯠꯄ ꯃꯀꯣꯏ ꯆꯥꯎꯕ ꯃꯃꯤꯠ ꯏꯔꯥꯎ ꯂꯥꯎꯕ ꯀꯌꯥ ꯑꯃ ꯐꯟ ꯆꯣꯡꯗꯨꯅ ꯂꯧꯕꯨꯛ ꯑꯗꯣꯝꯗꯒꯤ ꯂꯝꯕꯤ ꯅꯥꯀꯜ ꯑꯗꯣꯝꯗ ꯀꯥꯈꯠꯂꯛꯂꯤꯕꯗꯣ ꯎꯔꯤ ꯃꯗꯨ ꯍꯦꯛ ꯎꯕꯗ ꯍꯤꯗꯥꯛ ꯉꯥꯎꯔꯝꯕꯒ ꯁ꯭ꯋꯥꯏ ꯃꯥꯡꯈ꯭ꯔꯤ ꯀꯔꯤꯅ ꯇꯧꯔꯤꯕꯁꯤꯗꯤ ꯃꯁꯤꯕꯨ ꯀꯔꯤꯅꯣ ꯑꯩ ꯏꯁꯥꯒ ꯂꯣꯏꯅꯃꯛ ꯍꯜꯂꯤ ꯃꯁꯤꯗꯤ ꯐꯤꯕꯝ ꯑꯃꯅꯤ ꯏꯇꯥꯎ ꯅꯈꯣꯏꯕꯨ ꯇꯥꯕ꯭ꯔꯣ ꯆꯠꯂꯁꯤ ꯂꯥꯛꯑꯣ ꯌꯨꯝꯗ ꯆꯪꯉꯁꯤ ꯂꯥꯛꯑꯣ ꯀꯔꯤꯅꯣ ꯑꯩꯅ ꯎꯔꯤꯕꯁꯤꯕꯨ ꯑꯉꯥꯡꯁꯤꯡ ꯑꯁꯤꯒꯤ ꯃꯃꯥꯡꯁꯤꯗ ꯍꯅꯨꯕꯤꯁꯤꯅ ꯀꯅꯥꯅꯣ ꯏꯇꯥꯎ ꯅꯤꯁꯥꯅ ꯉꯥꯎꯔꯕ ꯃꯇꯥꯎꯁꯤꯡ ꯑꯗꯨ ꯃꯁꯥ ꯅꯣꯝꯗꯨꯅ ꯍꯧꯗꯣꯛꯏ ꯑꯗꯨꯕꯨ ꯑꯇꯩꯁꯤꯡ ꯑꯗꯨꯗꯤ ꯋꯥꯈꯜ ꯑꯃꯗ ꯇꯥꯕ ꯅꯠꯇꯦ ꯃꯍꯥꯛ ꯀꯨꯏꯅ ꯂꯩꯊꯔꯕꯗꯤ ꯈꯨꯗꯣꯡ ꯆꯥꯔꯣꯏ ꯈꯟ ꯐꯨꯛ ꯍꯧꯒꯠꯂꯒ ꯍꯤꯗꯥꯛ ꯉꯥꯎꯕꯗꯨ ꯄꯨꯡꯍꯟꯍꯟ ꯃꯌꯨꯝ ꯇꯝꯅ ꯂꯥꯎ ꯈꯣꯡꯗꯨꯅ ꯆꯦꯟꯈꯤꯔꯝꯃꯤ ꯆꯥꯎꯕꯗꯣ ꯑꯃꯔꯣꯝꯗꯅ ꯑꯍꯜꯒꯤ ꯃꯇꯝ ꯑꯣꯏꯔꯕꯤ ꯅꯨꯄꯤ ꯑꯃꯒꯤ ꯁꯛꯂꯣꯟ ꯂꯧꯗꯨꯅ ꯂꯥꯛꯂꯤ ꯍꯅꯨꯕꯤ ꯑꯗꯨꯅ ꯑꯉꯥꯡ ꯃꯆꯥ ꯀꯌꯥ ꯑꯗꯨ ꯌꯨ ꯉꯥꯎꯕ ꯃꯌꯥꯝꯅ ꯂꯩꯔꯤꯕ ꯃꯥꯏꯀꯩ ꯑꯗꯣꯝꯗ ꯂꯣꯏꯅꯃꯛ ꯈꯣꯏꯖꯤꯜꯂꯛꯂꯤ ꯍꯤꯞꯂꯤꯕ ꯑꯃꯗꯤ ꯃꯃꯥꯏ ꯂꯨꯛꯊꯗꯨꯅ ꯂꯩꯔꯤꯕ ꯃꯈꯣꯏ ꯃꯌꯥꯝꯒꯤ ꯃꯔꯦꯡ ꯃꯥꯅ ꯇꯣꯡꯕ ꯌꯥꯎ ꯃꯁꯥꯁꯤꯡ ꯑꯗꯨ ꯇꯣꯡꯈꯠꯄ ꯌꯥꯎ ꯐꯟ ꯆꯣꯡꯗꯨꯅ ꯑꯉꯥꯡ ꯃꯆꯥ ꯂꯥꯏ ꯐꯠꯇꯕ ꯃꯌꯥꯝ ꯑꯗꯨ ꯁꯥꯟꯅꯔꯒ ꯂꯩꯔꯤ ꯆꯥꯎꯗꯨꯗꯤ ꯃꯌꯨꯝꯗ ꯍꯟꯖꯤꯜꯂꯒ ꯋꯥ ꯉꯥꯡꯕ ꯉꯝꯗꯅ ꯑꯗꯨꯃꯛ ꯂꯦꯛꯊꯈ꯭ꯔꯕꯅꯤ ꯃꯌꯥꯝ ꯆꯪꯗꯅ ꯂꯥꯛꯅꯈ꯭ꯔꯕꯅꯤ ꯑꯃꯔꯣꯝꯗꯅ ꯇꯣꯂꯦꯟ ꯃꯄꯥ ꯇꯨꯃꯨꯡ ꯑꯗꯨ ꯄꯨꯔꯛꯄꯅ ꯃꯌꯨꯝ ꯌꯧꯔꯤ ꯃꯍꯥꯛꯅꯁꯨ ꯐꯖꯅ ꯆꯩꯔꯤ ꯃꯄꯥ ꯑꯁꯤ ꯍꯤꯗꯥꯛꯀ ꯉꯥꯎꯕꯅꯤꯅ ꯑꯃꯗꯨꯁꯨ ꯇꯥꯕ ꯅꯠꯇꯦ ꯃꯍꯥꯛꯀꯤ ꯊꯣꯛꯄ ꯇꯔꯪ ꯑꯃꯗ ꯂꯥꯛꯂꯤꯕꯅꯤ ꯃꯌꯨꯝ ꯌꯧꯔꯕꯗ ꯅꯦꯅꯥ ꯇꯥꯅ ꯄꯣꯊꯥꯍꯟꯈ꯭ꯔꯤ ꯑꯗꯨꯒ ꯇꯣꯂꯦꯟꯁꯨ ꯇꯨꯝꯐꯝ ꯑꯗꯨꯗ ꯆꯪꯁꯤꯜꯂꯤ ꯉꯁꯥꯏꯗꯒꯤ ꯃꯍꯥꯛꯀꯤ ꯑꯣꯖꯥ ꯁꯅꯥꯖꯥꯎꯕꯗꯨꯗꯤ ꯇꯨꯝꯕꯗꯤ ꯌꯥꯗ ꯋꯥꯈꯜ ꯃꯣꯟ ꯈꯟꯗꯨꯅ ꯂꯩꯔꯤꯕꯅꯤ ꯇꯣꯂꯦꯟꯅ ꯍꯤꯞꯊꯈꯤꯕꯒ ꯃꯍꯥꯛ ꯑꯃꯨꯛ ꯐꯨꯛ ꯂꯥꯎꯅ ꯍꯧꯒꯠꯂꯛꯏ ꯑꯗꯨꯒ ꯇꯣꯂꯦꯟꯅ ꯏꯕꯨꯡꯉꯣ ꯇꯣꯂꯦꯟ ꯇꯥꯕ꯭ꯔꯥ ꯅꯪꯕꯨ ꯇꯨꯝꯂꯕ꯭ꯔꯥ ꯇꯣꯂꯦꯟꯁꯨ ꯃꯃꯤꯠ ꯈꯪꯁꯤꯡ ꯑꯣꯖꯥ ꯇꯥꯛꯄꯤꯌꯨ ꯑꯣꯖꯥ ꯀꯔꯤ ꯍꯥꯏꯕꯅꯣ ꯑꯃꯥꯏꯕ ꯁꯅꯥꯖꯥꯎꯕꯅ 이봉호, 이 tumba yadrini. Nang yoza, ngasai ay nilithakhiba wariyadu ki makhada. Ay litharagi, wariyadu liwa loidrabadi. Ay isa si nungnangduna dumak lairagadaba mali. Liba haukrabanina, numidang oirabashu patrabashu patta, loisindabadi haunadi.
ꯅꯍꯥꯛ ꯃꯨꯟꯅ ꯇꯥꯔꯣ ꯑꯩ ꯂꯤꯔꯒꯦ ꯑꯃꯥꯏꯕ ꯁꯅꯥꯖꯥꯎꯕꯅ ꯋꯥꯔꯤ ꯉꯁꯥꯏꯒꯤ ꯃꯈꯥꯗꯣ ꯂꯤꯊꯕ ꯍꯧꯔꯛꯂꯝꯃꯤ ꯑꯁꯨꯝ ꯇꯧꯅ ꯍꯅꯨꯕꯤꯗꯣ ꯈꯨꯜ ꯑꯗꯨꯗ ꯉꯥꯎꯆꯠꯅꯗꯨꯅ ꯃꯇꯝ ꯀꯌꯥ ꯑꯃ ꯂꯩꯔꯛꯂꯝꯃꯤ ꯅꯣꯡꯃꯒꯤ ꯅꯨꯃꯤꯠꯇꯗꯤ ꯈꯨꯟꯖꯥ ꯃꯤꯌꯥꯝꯅ ꯋꯥ ꯑꯃꯈꯛ ꯈꯟꯅꯩ ꯑꯍꯜꯒꯤ ꯃꯇꯝ ꯑꯣꯏꯔꯕꯤ ꯉꯥꯎꯆꯠꯅꯔꯕꯤ ꯅꯨꯄꯤ ꯑꯁꯤ ꯃꯈꯣꯏꯅ ꯑꯗꯨꯃꯛ ꯁꯦꯟꯅꯗꯨꯅ ꯂꯩꯕꯗꯤ ꯉꯝꯗꯕꯅꯤ나 ꯀꯔꯤꯒꯨꯝꯕ ꯇꯨꯔꯦꯜ ꯃꯄꯥꯜꯗ ꯐꯨꯝꯂꯤꯕ ꯁꯤꯈ꯭ꯔꯕ ꯃꯁꯨꯁꯤꯡ ꯑꯗꯨꯒꯤ ꯆꯐꯨꯁꯤꯡ ꯑꯗꯨ ꯐꯛꯂꯨꯗꯨꯅ ꯌꯦꯡꯂꯨꯕ ꯇꯥꯔꯕꯗꯤ ꯈꯨꯜ ꯄꯨꯝꯕꯁꯤ ꯑꯋꯥꯅ ꯃꯤꯁꯤ ꯃꯤꯅ ꯁꯣꯏꯗꯨꯅ ꯇꯥꯔꯒꯅꯤ ꯃꯗꯨꯅ ꯍꯅꯨꯕꯤ ꯑꯁꯤꯁꯨ ꯍꯥꯠꯂꯁꯤ ꯑꯗꯨꯒ ꯇꯨꯔꯦꯜꯒꯤ ꯂꯩꯔꯥꯏꯔꯣꯝꯗ ꯐꯨꯝꯈ꯭ꯔꯁꯤ ꯍꯥꯏꯗꯨꯅ ꯌꯥꯅꯔꯝꯃꯤ ꯃꯈꯣꯏꯁꯨ ꯑꯣꯟꯊꯣꯛꯅ ꯊꯃꯣꯏ ꯄꯤꯛꯈ꯭ꯔꯕ ꯍꯥꯏꯕꯗꯨꯅꯤ ꯇꯥꯏꯕꯪ ꯋꯥꯈꯜ ꯇꯥꯗ꯭ꯔꯕ ꯍꯅꯨꯕꯤ ꯑꯗꯨꯕꯨ ꯃꯈꯣꯏ ꯃꯤꯌꯥꯝꯒꯤ ꯌꯥꯏꯐꯅꯕꯅꯤ ꯈꯟ ꯃꯤꯌꯥꯝ ꯂꯧꯇꯨꯅꯔꯒ ꯍꯥꯠꯇꯣꯛꯈ꯭ꯔꯤ ꯑꯗꯨꯒ ꯇꯨꯔꯦꯜ ꯂꯩꯔꯥꯏ ꯑꯗꯨꯒꯤ ꯃꯄꯥꯜꯗ ꯃꯁꯨꯁꯤꯡ ꯐꯨꯝꯈꯤꯕꯗꯨꯒꯤ ꯃꯅꯥꯛꯇ ꯀꯣꯝꯖꯥꯎ ꯇꯧꯔꯒ ꯐꯨꯝꯈꯤꯔꯝꯃꯤ ꯃꯇꯝꯗꯤ ꯑꯗꯨꯃꯛ ꯍꯧꯖꯤꯟꯈꯤ ꯊꯥꯕꯨꯡ 8ꯀꯤ ꯃꯇꯨꯡ ꯃꯍꯩ ꯂꯝꯕꯤ ꯂꯝꯈꯥꯡꯗ ꯑꯃ ꯃꯊꯦꯡꯗ ꯊꯕꯛ ꯆꯠꯂꯨꯕ ꯃꯤꯑꯣꯏꯁꯤꯡ ꯑꯗꯨ ꯍꯥꯏꯅꯔꯛꯂꯝꯃꯤ ꯍꯟꯗꯛ ꯃꯔꯛ ꯃꯃꯥꯡꯒꯤ ꯃꯇꯝꯗ ꯍꯅꯨꯕꯤ ꯑꯃꯗꯤ ꯃꯁꯨꯁꯤꯡ ꯐꯨꯝꯈꯤꯕ ꯇꯨꯔꯦꯜꯒꯤ ꯈꯣꯡꯕꯥꯜ ꯑꯗꯣꯝꯗꯒꯤ ꯑꯉꯥꯡ ꯀꯌꯥꯅ ꯇꯦꯡꯊꯥꯅ ꯑꯣꯏꯅ ꯀꯞꯄꯒꯤ ꯈꯣꯟꯖꯦꯜ ꯇꯥꯏ ꯍꯅꯨꯕꯤ ꯑꯃ ꯍꯦꯛ ꯊꯣꯛꯏ ꯍꯥꯏꯗꯨꯅ ꯍꯥꯏꯅꯔꯛꯂꯝꯃꯤ ꯑꯗꯨꯕꯨ ꯊꯦꯡꯅꯔꯨꯕ ꯈꯔ ꯑꯗꯨꯅ ꯎꯖꯕ ꯈꯪꯖꯕꯒꯤ ꯋꯥꯅꯤ ꯃꯤꯌꯥꯝ ꯀꯅꯥꯃꯇ ꯊꯥꯖꯕꯤꯔꯝꯗꯦ ꯅꯣꯡꯃꯒꯤ ꯑꯉꯥꯡ ꯀꯌꯥꯅ ꯇꯦꯡꯊꯥꯅ ꯑꯣꯏꯅ ꯀꯞꯄꯒꯤ ꯇꯨꯔꯦꯜ ꯇꯣꯔꯕꯥꯜ ꯑꯗꯨꯗ ꯍꯧꯗꯣꯡ ꯀꯌꯥꯅ ꯂꯥꯛꯇꯨꯅ ꯈꯣꯡꯕꯒꯤ ꯃꯈꯣꯜꯁꯨ ꯑꯗꯨꯃꯛ ꯇꯠꯇꯅ ꯇꯥꯔꯛꯂꯝꯃꯤ ꯑꯃ ꯃꯊꯦꯡꯅ ꯃꯤꯑꯣꯏ ꯀꯅꯥꯃꯇ ꯃꯐꯝ ꯑꯗꯨ ꯂꯥꯜꯂꯒ ꯆꯠꯄ ꯉꯝꯅꯗꯦ ꯃꯈꯣꯏꯒꯤ ꯈꯨꯜ ꯑꯗꯨꯒꯤꯗꯤ ꯇꯨꯔꯦꯜ ꯃꯄꯥꯜꯗ ꯂꯝꯕꯤꯒꯤ ꯑꯣꯏꯕꯅꯤꯅ ꯊꯕꯛ ꯑꯃ ꯆꯠꯊꯣꯛꯄꯗ ꯃꯐꯝ ꯑꯗꯨ ꯂꯥꯟꯗ꯭ꯔꯕꯗꯤ ꯏꯌꯥꯃꯛ ꯌꯥꯗꯕꯅꯤ ꯑꯗꯨ ꯃꯤꯑꯣꯏꯁꯤꯡꯗꯣ ꯃꯍꯩ ꯀꯤꯅꯕꯗꯒꯤ ꯑꯃꯥꯏꯕꯤ ꯀꯌꯥ ꯇꯥꯟꯅꯗꯨꯅ ꯀꯔꯤ ꯃꯇꯧꯅꯣ ꯈꯨꯜ ꯑꯁꯤꯗ ꯇꯧꯔꯤꯕꯁꯤ ꯍꯥꯏꯗꯨꯅ ꯌꯦꯡꯉꯤ ꯑꯗꯨꯕꯨ ꯌꯦꯡꯂꯨꯕ ꯑꯃꯥꯏꯕꯤ ꯄꯨꯝꯅꯃꯛꯇꯣ ꯅꯨꯃꯤꯠ ꯅꯤꯅꯤ ꯍꯨꯝꯅꯤ ꯁꯨꯗꯦ ꯑꯁꯤꯕꯒꯤ ꯈ꯭ꯌꯥꯠꯇ ꯍꯦꯛꯇꯃꯛ ꯇꯥꯈꯤ ꯃꯔꯝ ꯏꯆꯥ ꯆꯥꯗꯦ ꯃꯈꯣꯏꯒꯤ ꯈꯨꯜ ꯑꯁꯤꯗ ꯂꯥꯏ ꯇꯤꯟ ꯈꯣꯏꯔꯝꯅꯕꯒꯤ ꯂꯥꯛꯈꯤꯕ ꯃꯤꯑꯣꯏ ꯑꯃꯠꯇ ꯍꯤꯡꯅ ꯍꯟꯈꯤꯕ ꯇꯧꯗꯦ ꯑꯃꯥꯏꯕꯁꯨ ꯃꯉꯥꯏ ꯑꯃꯥꯏꯕꯤꯁꯨ ꯃꯉꯥꯏ ꯃꯌꯨꯝ ꯍꯟꯈꯤꯕꯒ ꯁꯤꯔꯦ ꯍꯥꯏꯗꯨꯅ ꯄꯥꯎ ꯂꯥꯛꯄꯅ ꯍꯦꯛꯇꯃꯛ ꯍꯥꯜꯂꯤ ꯑꯁꯨꯝ ꯇꯧꯅ ꯈꯨꯟꯖꯥ ꯃꯤꯌꯥꯝꯗꯣ ꯀꯤꯔꯕꯁꯨ ꯀꯤ ꯋꯥꯔꯕꯁꯨ ꯋꯥ ꯈꯨꯜ ꯑꯁꯤ ꯊꯥꯗꯣꯛꯂꯒ ꯂꯣꯏꯅꯃꯛ ꯆꯠꯄꯗꯤ ꯌꯥꯗꯕꯅꯤꯅ ꯈꯔ ꯑꯃꯅ ꯈꯨꯟ ꯍꯣꯡꯅꯈ꯭ꯔꯕꯁꯨ ꯑꯃ ꯃꯊꯦꯡꯗ ꯈꯨꯜ ꯑꯁꯤꯗ ꯂꯩꯔꯤꯕ ꯃꯤꯑꯣꯏꯁꯤꯡ ꯑꯗꯣ ꯃꯌꯨꯝꯗꯒꯤ ꯃꯄꯥꯜ ꯑꯃꯗ ꯊꯣꯛꯅꯔꯝꯗꯦ ꯑꯗꯨꯕꯨ ꯇꯨꯔꯦꯜ ꯇꯣꯔꯕꯥꯜ ꯑꯗꯨꯗꯒꯤ ꯍꯦꯟꯗꯣꯔꯛꯇꯨꯅ ꯑꯍꯜ ꯑꯣꯏꯔꯕꯤ ꯍꯅꯨꯕꯤ ꯑꯃ ꯂꯩꯔꯛ ꯈꯨꯜꯂꯛꯇ ꯃꯤꯒꯤ ꯊꯣꯡꯒꯥꯜꯗ ꯆꯪꯕ ꯐꯥꯎꯕ ꯌꯥꯎꯔꯦ ꯍꯥꯏꯗꯨꯅ ꯃꯍꯩ ꯃꯁꯥꯗ ꯍꯀꯤ ꯇꯨꯖꯨꯡꯕꯅ ꯊꯥꯅꯈ꯭ꯔꯤ ꯅꯨꯃꯤꯠꯅꯕꯨ ꯃꯌꯨꯝ ꯂꯩꯁꯤꯟꯈ꯭ꯔꯕꯗꯤ ꯏꯃꯨꯡꯗ ꯊꯣꯡ ꯁꯦꯠꯅ ꯂꯣꯟꯁꯤꯟ ꯂꯩꯅꯔꯝꯕ ꯉꯥꯛꯇ ꯑꯣꯏꯔꯝꯃꯤ ꯅꯣꯡꯃꯒꯤ ꯅꯨꯃꯤꯠꯇꯗꯤ ꯃꯈꯣꯏꯒꯤ ꯈꯨꯜ ꯑꯗꯨꯒꯤ ꯈ꯭ꯋꯥꯏꯗꯒꯤ ꯑꯍꯜ ꯑꯣꯏꯔꯕ ꯑꯃꯅ ꯈꯨꯜ ꯑꯁꯤꯗ ꯇꯧꯔꯤꯕ ꯊꯣꯛꯂꯤꯕꯁꯤꯕꯨ ꯑꯁꯦꯡꯕꯃꯛ ꯑꯣꯏꯔꯕ ꯖꯥꯠꯂ ꯌꯦꯡꯂꯒ ꯈꯟ ꯅꯨꯃꯤꯠꯅ ꯃꯌꯨꯝꯗ ꯂꯩꯁꯤꯟꯈ꯭ꯔꯕꯗ ꯅꯨꯃꯤꯗꯥꯡꯒꯤ ꯃꯇꯝꯗ ꯊꯧꯁꯥꯋ ꯁꯥꯗꯅ ꯃꯌꯨꯝꯗꯒꯤ ꯃꯄꯥꯟꯂꯥꯡ ꯊꯣꯛꯂꯛꯇꯨꯅ ꯃꯈꯣꯏꯒꯤ ꯀꯨꯟꯊꯣꯡ ꯊꯣꯡꯒꯥꯜ ꯑꯗꯣꯝꯗ ꯃꯊꯟ ꯈꯛꯇ ꯊꯣꯔꯛꯂꯝꯃꯤ ꯅꯨꯃꯤꯗꯥꯡꯒꯤ ꯃꯇꯝꯅꯤꯅ ꯃꯤꯑꯣꯏ ꯀꯅꯥꯁꯨ ꯆꯦꯛꯃꯨꯛ ꯂꯥꯎꯗꯦ ꯑꯗꯨꯕꯨ ꯂꯝꯕꯤ ꯂꯝꯖꯥꯎ ꯑꯁꯤꯗ ꯇꯥꯎꯕ ꯍꯨꯏ ꯀꯌꯥꯅ ꯈꯣꯡꯕꯒꯤ ꯃꯈꯣꯜꯗꯤ ꯏꯇꯠ ꯇꯠꯇꯨꯅ ꯇꯥꯏ ꯍꯅꯨꯕꯗꯣ ꯃꯈꯣꯏꯒꯤ ꯊꯣꯡꯒꯥꯜ ꯑꯗꯨꯒꯤ ꯅꯥꯛ ꯌꯦꯠꯇ ꯀꯣꯏꯌꯦꯡ ꯌꯦꯡꯉꯤ ꯃꯁꯨꯜꯗꯁꯨ ꯃꯈꯣꯜ ꯑꯗꯨ ꯅꯤꯛꯂꯞ ꯑꯁꯨꯝꯅ ꯁꯣꯜꯂꯝꯃꯤ ꯍꯦ ꯅꯍꯥꯁꯤꯡꯅ ꯍꯥꯏꯔꯤꯕꯁꯤꯕꯨ ꯀꯗꯥꯏꯗꯒꯤ ꯆꯨꯝꯗꯧꯔꯤꯕꯅꯣ ꯑꯃ ꯃꯊꯦꯡꯗ ꯊꯕꯛ ꯆꯠꯅꯕ ꯀꯤꯅꯕ ꯍꯥꯏꯗꯅ ꯇꯣꯉꯥ ꯃꯈꯨꯝ ꯍꯥꯡꯕ ꯁꯣꯏꯗꯅ ꯑꯣꯏꯔꯤꯒꯅꯤ ꯀꯥꯟꯅꯗꯦ ꯃꯇꯝ ꯊꯦꯡꯖꯤꯜꯂꯛꯂꯤ ꯑꯩꯁꯨ ꯄꯣꯊꯥꯅꯕ ꯇꯧꯔꯨꯔꯒꯦ ꯆꯪꯂꯒꯦ ꯑꯁꯨꯝꯅ ꯃꯥꯏ ꯑꯗꯨ ꯃꯌꯨꯝ ꯑꯗꯣꯝꯗ ꯂꯩꯁꯤꯜꯂꯛꯏ ꯑꯗꯨꯕꯨ ꯃꯍꯥꯛꯀꯤ ꯈꯣꯡ ꯇꯥꯐꯝ ꯃꯃꯥꯡꯃꯛꯇꯗ ꯄꯤꯛꯇ꯭ꯔꯨꯛ ꯄꯤꯛꯄ ꯄꯣꯛꯄꯗ ꯉꯥꯏꯔꯤꯕ ꯑꯉꯥꯡ ꯑꯃꯈꯛ ꯈꯣꯏꯔꯤ ꯅꯥꯎꯐꯨꯡꯒ ꯂꯣꯏꯅꯃꯛ ꯌꯥꯎꯅ ꯍꯪꯉꯥ ꯀꯞꯇꯨꯅ ꯇꯥꯔꯒ ꯂꯩꯔꯝꯃꯤ ꯏꯌꯣ ꯅꯥꯌꯣ ꯃꯗꯨꯕꯨ ꯎꯕꯗ ꯑꯍꯜ ꯑꯗꯣ ꯃꯁꯥꯗꯣ ꯈꯪꯄ꯭ꯔꯦ ꯈꯪꯉꯤ ꯄꯥꯏꯔꯛꯂꯤꯕ ꯆꯩꯁꯨ ꯑꯗꯣ ꯂꯩꯃꯥꯏ ꯊꯛꯇ ꯊꯥꯗꯩ ꯃꯀ꯭ꯂꯥꯛ ꯑꯗꯨ ꯊꯛ ꯂꯦꯞꯄꯒ ꯂꯩꯔꯤ ꯊꯪꯅꯕ ꯃꯤꯀꯨꯞꯇ ꯃꯃꯥꯡꯃꯛꯇ ꯇꯥꯔꯝꯂꯤꯕ ꯈꯣꯏꯔꯤ ꯅꯥꯎꯐꯨꯡ ꯌꯥꯎꯔꯕ ꯑꯉꯥꯡ ꯑꯗꯣ ꯃꯈꯣꯏꯒꯤ ꯂꯩꯔꯛ ꯑꯁꯤ ꯂꯩꯕ ꯇꯥꯎ ꯍꯨꯏ ꯑꯃ ꯄꯔꯞ ꯈꯣꯡꯂꯒ ꯆꯦꯟꯁꯤꯜꯂꯛꯏ ꯑꯗꯨꯒ ꯃꯌꯥ ꯑꯗꯨꯅ ꯆꯦꯜꯂꯒ ꯅꯥꯀꯜ ꯑꯗꯣꯝꯗ ꯄꯨꯔꯒ ꯆꯠꯈ꯭ꯔꯤ ꯑꯍꯜ ꯑꯗꯨ ꯍꯨꯃꯥꯡ ꯑꯅꯞꯄꯤ ꯀꯥꯡꯉꯤ ꯀꯔꯤ ꯃꯇꯧꯅꯣ ꯈꯟ ꯃꯆꯤꯜ ꯑꯗꯨꯗ ꯏꯁꯣꯔ ꯃꯍꯥꯛꯄꯨ ꯁꯣꯜꯂꯒ ꯂꯩꯖꯔꯤ ꯍꯧꯖꯤꯛꯀꯤꯗꯨꯕꯨ ꯀꯔꯤꯅꯣ ꯑꯌꯨꯝ ꯅꯨꯡꯁꯤꯔꯕ ꯑꯩꯒꯤ ꯃꯤꯠꯁꯤꯗ ꯃꯁꯦꯟ ꯃꯔꯥꯡ ꯎꯔꯤꯕ꯭ꯔꯥ ꯅꯠꯇ꯭ꯔꯒꯅ ꯁꯔꯨꯅ ꯁꯥꯕ ꯂꯥꯏ ꯐꯤꯗꯤꯕꯤꯕꯨ ꯑꯣꯏꯔꯤꯕ꯭ꯔꯥ ꯃꯤꯗꯤ ꯃꯥꯟꯈ꯭ꯔꯦꯗ ꯑꯩꯒꯤ ꯆꯩꯁꯨ ꯑꯗꯨꯅ ꯀꯗꯥꯏꯗ ꯆꯠꯈ꯭ꯔꯕ ꯁꯤꯗ ꯂꯩꯔꯦꯗꯅ ꯃꯍꯥꯛꯀꯤ ꯅꯥꯀꯜꯗ ꯇꯥꯔꯤꯕ ꯆꯩꯁꯨ ꯑꯗꯨ ꯈꯨꯟꯒꯤ ꯍꯥꯏꯗꯨꯅ ꯄꯥꯛꯊꯔꯛꯄꯁꯤꯗ
ꯁꯩꯁꯨ ꯑꯗꯨ ꯀꯅꯥꯒꯨꯝꯕ ꯑꯃꯅ ꯇꯥꯞ ꯍꯥꯏꯔꯒ ꯆꯤꯡꯈꯤꯕꯒꯨꯝ ꯇꯧꯏ꯫ ꯑꯍꯜ ꯑꯗꯨ ꯆꯤꯡꯈ꯭ꯔꯤꯕꯗꯣꯝꯗ ꯂꯩꯁꯤꯜꯂꯛꯄ ꯃꯇꯝ ꯑꯁꯤꯗ ꯌꯥꯝꯅ ꯄꯤꯛꯂꯕ ꯑꯉꯥꯡ ꯑꯃꯅ ꯁꯩꯁꯨ ꯑꯗꯨ ꯃꯈꯨꯠ ꯑꯅꯤ ꯑꯗꯨꯅ ꯊꯥꯡꯒꯠꯂꯒ ꯂꯝꯕꯤ ꯃꯌꯥꯏꯗꯨꯗ ꯐꯟ ꯐꯟ ꯆꯣꯡꯂꯒ ꯁꯥꯟꯅꯔꯒ ꯂꯩꯔꯝꯂꯤꯕꯗꯣ ꯎꯔꯤ꯫ ꯃꯗꯨ ꯎꯕꯗ ꯑꯍꯜꯒꯤ ꯃꯇꯝ ꯑꯣꯏꯔꯕꯗꯣ ꯈꯪꯂꯥꯎ ꯂꯥꯎꯏ꯫ ꯃꯤꯍꯨꯜ ꯈꯔ ꯀꯟꯕ ꯑꯣꯏꯕꯅꯤꯅ ꯂꯦꯛꯊꯕꯗꯤ ꯂꯦꯛꯊꯗꯤ ꯃꯃꯤꯠ ꯑꯗꯨ ꯂꯥꯎꯊꯣꯛꯂꯒ ꯃꯤꯌꯥꯝ ꯇꯥꯅꯕ ꯂꯥꯎꯏ꯫ ꯑꯗꯨ ꯃꯍꯩ ꯀꯤꯅꯕꯅꯤꯅ ꯇꯥꯔꯕꯁꯨ ꯃꯌꯨꯝꯗꯒꯤ ꯃꯄꯥꯜ ꯊꯣꯛꯅꯗꯤ ꯃꯍꯥꯛꯅ ꯊꯣꯡꯒꯥꯜ ꯑꯁꯨꯝꯅ ꯊꯣꯛꯂꯛꯂꯤꯕꯁꯤꯁꯨ ꯃꯌꯨꯝꯒꯤ ꯃꯤꯗ ꯑꯃꯗ ꯇꯥꯛꯂꯝꯕ ꯅꯠꯇꯦ, ꯃꯊꯟ ꯈꯛꯇ ꯂꯣꯟꯅ ꯊꯣꯛꯂꯛꯄꯅꯤ꯫ ꯑꯀꯣꯏꯕꯗꯨ ꯌꯦꯡꯂꯨꯕ ꯃꯇꯝꯗꯗꯤ ꯉꯁꯥꯏ ꯇꯥꯎꯕ ꯍꯨꯏ ꯑꯃꯅ ꯄꯣꯛꯂꯛꯄꯗ ꯉꯥꯏꯔꯤꯕ ꯑꯉꯥꯡ ꯑꯃ ꯃꯃꯥꯡꯃꯛꯇꯒꯤ ꯆꯦꯜꯂꯒ ꯄꯨꯊꯣꯛꯈꯤꯕꯗꯣ ꯇꯥꯎꯕ ꯍꯨꯏꯒꯤ ꯃꯕꯨꯛ ꯑꯗꯣ ꯃꯆꯦꯠ ꯃꯆꯦꯠ ꯁꯦꯒꯥꯏꯔꯒ ꯍꯥꯠꯂꯒ ꯂꯩꯔꯝꯃꯤ꯫ ꯑꯗꯨꯒ ꯑꯉꯥꯡ ꯑꯗꯨꯅ ꯃꯁꯥꯃꯛꯀꯤ ꯈꯣꯏꯔꯤ ꯅꯥꯎꯐꯝ ꯑꯗꯣ ꯃꯈꯨꯠ ꯑꯗꯨꯅ ꯄꯠ ꯂꯥꯎꯅ ꯊꯗꯠꯂꯒ ꯁꯤꯔꯕ ꯍꯨꯏ ꯑꯗꯨꯒꯤ ꯃꯊꯛꯇ ꯆꯣꯡꯗꯨꯅ ꯁꯥꯟꯅꯔꯒ ꯂꯩꯔꯝꯃꯤ꯫ ꯑꯗꯨꯕꯨ ꯎꯕꯗ ꯑꯍꯜ ꯑꯗꯨ ꯃꯤꯍꯨꯜ ꯑꯗꯨ ꯐꯥꯖꯤꯟꯕ ꯉꯝꯈꯤꯗ꯭ꯔꯤ꯫ ꯐꯅ ꯃꯤꯍꯨꯜ ꯀꯟꯕ ꯑꯣꯏꯔꯕꯁꯨ ꯐꯤꯚꯝ ꯑꯁꯤꯗꯕꯨ ꯀꯔꯝꯅ ꯒ꯭ꯌꯥꯟ ꯃꯥꯡꯂꯣꯏꯗ꯭ꯔꯤꯕꯅꯣ? ꯃꯐꯝ ꯑꯗꯨꯃꯛꯇꯗ ꯂꯦꯛꯊꯈꯤꯔꯝꯃꯤ꯫ ꯑꯔꯣꯏꯕꯁꯨ ꯑꯣꯏꯈꯤ ꯑꯍꯜ ꯑꯗꯨꯒꯤ꯫ ꯋꯥꯔꯤ ꯇꯥꯡꯀꯛ ꯑꯁꯤ ꯌꯧꯁꯤꯜꯂꯛꯄꯗ ꯌꯨ ꯉꯥꯎꯔꯒ ꯇꯨꯝꯈꯤꯕ ꯇꯨꯝꯃꯨꯡ ꯑꯗꯣ ꯂꯣꯛ ꯀꯟꯅ ꯈꯨꯔꯛꯏ꯫ ꯊꯥꯔꯤꯛ ꯊꯥꯗꯨꯗꯤ ꯇꯨꯝꯊꯔꯨꯔꯕꯅꯤ꯫ ꯃꯄꯨꯔꯣꯏꯕꯅ ꯂꯣꯛ ꯀꯪꯈꯨ ꯈꯨꯔꯛꯄꯁꯤꯗ ꯈꯪꯄ꯭ꯔꯦꯛ ꯃꯤꯀꯞ ꯊꯣꯛꯂꯛꯏ꯫ ꯌꯨ ꯇꯥꯈꯠꯇꯅ ꯉꯥꯎꯁꯤꯜꯂꯒ ꯃꯥꯅ ꯇꯧꯔꯤꯕꯁꯤ ꯀꯔꯤꯅꯣ ꯍꯥꯏꯕꯅꯤꯗ꯫ ꯍꯌꯦꯡꯗꯒꯤꯗ ꯐꯃꯨꯡꯗꯒ ꯇꯨꯝꯍꯜꯂꯣꯏꯔꯕꯅꯤ, ꯅꯥꯄꯤ ꯃꯔꯛꯇ ꯍꯤꯞꯄꯒ ꯂꯩꯖꯁꯅꯤ꯫ ꯑꯁꯨꯝꯅ ꯃꯃꯥꯅ ꯉꯥꯡꯂꯛꯄꯗꯒꯤ ꯋꯥꯔꯤ ꯂꯤꯔꯝꯕꯗꯨ ꯂꯦꯞꯈ꯭ꯔꯤꯕꯅꯤ꯫ ꯇꯣꯂꯦꯅ ꯑꯣꯖꯥꯅ ꯍꯧꯖꯤꯛ ꯂꯤꯕꯤꯔꯤꯕꯗꯨ ꯇꯁꯦꯡꯅꯃꯛ ꯊꯣꯛꯈꯤꯕ ꯑꯣꯏꯔꯕ꯭ꯔꯅꯤ? ꯑꯩꯗꯤ ꯊꯥꯖꯕꯕꯨ ꯉꯝꯗꯦꯗ ꯑꯣꯖꯥ꯫ ꯅꯨꯃꯤꯗꯥꯡꯗꯕꯨꯗꯤ ꯄꯟꯕ ꯐꯠꯇꯦ, ꯑꯉꯥꯡ ꯐꯠꯇꯕ ꯍꯥꯏꯕꯁꯤꯗꯤ ꯑꯩꯅ ꯁꯨꯝ ꯈꯟꯕꯗ ꯃꯤꯅ ꯊꯥꯖꯤꯟꯕ, ꯃꯤꯅ ꯁꯥꯟꯅꯕ ꯑꯗꯨꯒꯨꯝꯕꯗꯤ ꯈꯪꯏ꯫ ꯑꯗꯨꯒ ꯃꯍꯥꯛꯀꯤꯗꯨꯗꯤ ꯃꯤꯅ ꯁꯥꯟꯅꯕ ꯊꯥꯖꯤꯟꯕꯁꯨ ꯌꯥꯎꯗ ꯃꯍꯧꯁꯥꯅ ꯍꯦꯛꯇꯃꯛ ꯁꯥꯐꯣꯡꯂꯤꯕꯗꯨꯕꯨ ꯃꯗꯨꯕꯨ ꯂꯩꯕ꯭ꯔꯅꯤ ꯑꯣꯖꯥ? ꯑꯃꯥꯏꯕ ꯁꯅꯥꯖꯥꯎꯕꯗꯣ ꯃꯁꯥꯗꯤ ꯅꯤꯛꯂꯕꯅꯤ꯫ ꯑꯍꯜꯒꯤ ꯃꯇꯝꯒ ꯑꯣꯏꯁꯤꯜꯂꯛꯄꯒ ꯀꯤꯔꯕꯅꯤ꯫ ꯏꯕꯨꯡꯉꯣ, ꯂꯩꯅꯤ ꯏꯕꯨꯡꯉꯣ꯫ ꯇꯥꯏꯕꯪ ꯃꯤꯑꯣꯏꯕꯅ ꯁꯥꯟꯅꯕꯅ ꯃꯈꯜ ꯑꯃꯅꯤ, ꯑꯗꯨꯒ ꯇꯥꯏꯕꯪ ꯃꯤꯑꯣꯏꯕꯒꯤ ꯃꯈꯨꯠ ꯆꯟꯗꯕꯁꯤꯡ ꯑꯁꯤꯗꯤ ꯑꯗꯨꯛꯀꯤ ꯃꯇꯤꯛ ꯁꯥꯊꯤꯈ꯭ꯔꯕꯅꯤ ꯏꯕꯨꯡꯉꯣ꯫ ꯃꯈꯣꯏꯒ ꯊꯦꯡꯅꯔꯨꯕꯗꯤ ꯃꯤꯑꯣꯏ ꯑꯗꯣ ꯁꯤꯕ ꯆꯪꯕ ꯑꯅꯤꯒꯤ ꯂꯪꯗꯥꯏꯗ ꯃꯔꯥꯏꯕꯛ ꯂꯦꯞꯀꯗꯣꯔꯤꯕꯅꯤ꯫ ꯑꯁꯨꯝꯅꯅꯤ ꯏꯕꯨꯡꯉꯣ, ꯋꯥꯔꯤ ꯃꯈꯥ ꯑꯃꯨꯛ ꯂꯤꯊꯔꯛꯂꯒꯦ꯫ ꯃꯈꯣꯏꯒꯤ ꯈꯨꯜ ꯑꯗꯣ ꯅꯨꯡꯇꯤ ꯅꯨꯃꯤꯠ ꯈꯨꯗꯤꯡꯒꯤ ꯑꯣꯏꯅ ꯃꯤꯁꯤ ꯃꯤꯅꯥ ꯑꯗꯨꯃꯛ ꯇꯣꯏꯈꯠꯂꯛꯂꯝꯃꯤ꯫ ꯅꯨꯃꯤꯗꯥꯡꯒꯤ ꯃꯇꯝ ꯈꯛꯇꯗ ꯅꯠꯇꯦ, ꯅꯣꯡꯉꯥꯜꯂꯝꯗꯥꯏꯒꯤ ꯑꯃꯃ ꯉꯥꯟꯁꯤꯟꯅꯔꯛꯄ ꯃꯇꯝꯗ ꯐꯥꯎꯕ ꯂꯥꯏ ꯑꯗꯨ ꯌꯀꯥꯏꯔꯤ, ꯂꯩꯔꯛ ꯈꯨꯜꯂꯛ ꯌꯨꯝꯒꯤ ꯁꯨꯃꯥꯡ ꯐꯥꯎꯕ ꯆꯪꯕ ꯌꯥꯎꯔꯛꯂꯝꯃꯤ꯫ ꯃꯗꯨꯗꯒꯤ ꯍꯦꯟꯇꯣꯛꯇꯅ ꯌꯨꯝꯒꯤ ꯁꯥꯏꯖꯤꯟ ꯁꯌꯥ ꯌꯨꯝꯊꯛꯇ ꯐꯥꯎꯕ ꯐꯟ ꯆꯣꯡꯗꯨꯅ ꯌꯦꯅꯈꯥ ꯂꯨꯈꯥꯗ ꯀꯣꯏꯅ ꯆꯦꯟꯕꯁꯨ ꯌꯥꯎꯔꯛꯂꯝꯃꯤ ꯏꯕꯨꯡꯉꯣ꯫ ꯃꯍꯩ ꯈꯨꯜ ꯑꯗꯨꯗ ꯂꯩꯔꯝꯕꯁꯤꯡ ꯑꯗꯣ ꯂꯣꯏꯅꯃꯛ ꯈꯨꯜ ꯑꯗꯨ ꯊꯥꯗꯣꯛꯂꯝꯂꯒ ꯁꯦꯟꯅꯈꯤꯕ ꯉꯥꯛꯇꯅꯤ꯫ ꯈꯨꯜ ꯑꯗꯨ ꯈꯨꯟꯇꯥꯛ ꯂꯥꯟꯁꯤꯔꯤ ꯃꯤꯑꯣꯏ ꯀꯅꯥꯃꯠꯇ ꯂꯩꯍꯧꯗ꯭ꯔꯤ꯫ ꯂꯩꯈꯤꯗ꯭ꯔꯕ ꯃꯤꯌꯥꯝ ꯆꯪꯗꯨꯅ ꯍꯥꯠꯈꯤꯕ ꯍꯅꯨꯕꯤ ꯑꯗꯨꯒꯤ ꯌꯨꯝꯐꯝ ꯑꯗꯨꯕꯨ ꯍꯅꯨꯕꯤ ꯌꯨꯝꯐꯝ ꯍꯥꯏꯗꯨꯅ ꯃꯤꯌꯥꯝꯅ ꯈꯪꯅꯍꯧꯏ꯫ ꯋꯥꯔꯤ ꯑꯁꯤ ꯑꯁꯦꯡꯕꯃꯛꯇꯤ ꯃꯤꯑꯣꯏ ꯀꯌꯥꯅ ꯈꯪꯅꯗꯕꯅꯤ꯫ ꯇꯣꯉꯥ ꯃꯄꯥꯜ ꯁꯥꯅ ꯑꯃꯅ ꯑꯃ ꯍꯥꯏꯖꯟ, ꯑꯃꯅ ꯑꯃ ꯍꯥꯏꯖꯟ ꯇꯧꯕꯅꯤ꯫ ꯑꯗꯨꯕꯨ ꯏꯕꯨꯡꯉꯣ, ꯅꯪꯒꯤ ꯑꯣꯖꯥꯅ ꯂꯤꯔꯤꯕꯁꯤ ꯃꯁꯤꯃꯛꯇꯤ ꯑꯁꯦꯡꯕꯅꯤ꯫ ꯑꯩꯅ ꯍꯥꯏꯔꯤꯕꯁꯤ ꯏꯕꯨꯡꯉꯣ, ꯅꯍꯥꯛ ꯃꯨꯟꯅ ꯇꯥꯁꯤꯜꯂꯨ꯫ ꯍꯌꯦꯡꯋꯥꯏ ꯃꯇꯝ ꯑꯃꯗ ꯅꯍꯥꯛꯅꯕꯨ ꯍꯤꯡꯂꯕꯗꯤ, ꯅꯍꯥꯛꯅꯕꯨ ꯑꯁꯣꯏ ꯑꯉꯥꯝ ꯌꯥꯎꯗ꯭ꯔꯕꯗꯤ ꯊꯦꯡꯅꯔꯛꯈꯤꯒꯅꯤ꯫ ꯃꯗꯨ ꯄꯨꯝꯅꯃꯛ ꯉꯝꯅ ꯃꯥꯌꯣꯛ ꯌꯥꯒꯗꯕꯅꯤꯀꯣ꯫ ꯅꯍꯥꯛꯅ ꯆꯦꯟꯕ ꯌꯥꯔꯣꯏ꯫ ꯇꯣꯂꯦꯟꯗꯤ ꯃꯁꯥꯗꯣ ꯁ꯭ꯋꯥꯏ ꯂꯥꯎꯏ꯫ ꯊꯦꯡꯅꯔꯛꯈꯤꯒꯅꯤ ꯍꯥꯏꯕꯁꯤꯗ ꯑꯣꯖꯥ, ꯑꯩ ꯑꯗꯨꯒꯨꯝꯕꯗꯤ ꯄꯨꯟꯁꯤꯗ ꯁꯨꯡꯊꯦꯡ ꯊꯦꯡꯅꯖꯔꯣꯏ꯫ ꯃꯤꯠꯇ ꯐꯥꯎꯕ ꯎꯖꯅꯤꯡꯗꯦ, ꯎꯖꯔꯣꯏꯗ ꯑꯣꯖꯥ꯫ ꯃꯇꯝ ꯀꯨꯏꯔꯔꯣꯏꯅꯦ ꯏꯕꯨꯡꯉꯣ, ꯅꯈꯣꯏꯒꯤ ꯈꯨꯜꯒꯤ ꯈꯨꯟꯖꯤꯜ ꯑꯁꯣꯝꯗ ꯌꯧꯔꯛꯂꯕꯅꯤꯅꯦ꯫ ꯍꯅꯨꯕꯤ ꯌꯨꯝꯐꯝ ꯍꯥꯏꯕꯗꯨꯗꯤ ꯅꯈꯣꯏꯒꯤ ꯑꯁꯤꯒ ꯄꯪꯊꯥꯞ ꯊꯥꯞꯅꯕꯁꯨ ꯅꯠꯇ꯭ꯔꯤ꯫ ꯂꯥꯏ ꯃꯊꯤ ꯐꯣꯡꯕ ꯄꯟꯊꯥꯒ ꯑꯣꯏꯕꯅꯤ꯫ ꯀꯪꯉꯥꯎꯅꯔꯕ ꯖꯥꯠꯅꯤ ꯂꯥꯏꯁꯤꯡ ꯑꯁꯤ꯫ ꯈꯣꯏꯒꯤ ꯃꯍꯨꯝꯗ ꯆꯩꯅ ꯊꯤꯜꯂꯨꯔꯕꯗꯤ ꯃꯍꯨꯝꯗꯨꯗꯒꯤ ꯈꯣꯏ ꯄꯥꯏꯊꯣꯔꯛꯄ ꯇꯥꯕꯅꯤ꯫ ꯃꯁꯤꯃꯛꯅꯅꯤ ꯃꯍꯥꯛꯀꯤ ꯂꯩꯐꯝꯗꯨꯗꯒꯤ ꯅꯈꯣꯏꯒꯤ ꯈꯨꯜ ꯑꯁꯣꯝꯗ ꯂꯥꯟꯁꯤꯜꯂꯛꯂꯤꯕꯁꯤ꯫ ꯇꯣꯂꯦꯟꯗꯣ ꯃꯁꯥꯗꯨ ꯁ꯭ꯋꯥꯏ ꯂꯥꯎꯏ꯫ ꯋꯥꯈꯜ ꯃꯣꯟꯗꯤ ꯈꯟꯖꯩ꯫ ꯑꯗꯨ ꯃꯇꯝꯅ ꯊꯦꯡꯖꯤꯜꯂꯛꯄꯅ ꯑꯃꯥꯏꯕ ꯁꯅꯥꯖꯥꯎꯕꯅ ꯍꯥꯏꯃꯟꯕꯗꯒꯤ ꯈꯣꯝꯂꯦꯟ ꯇꯨꯡꯒꯨꯟ ꯑꯗꯨꯃꯛ ꯇꯥꯟꯈ꯭ꯔꯤ꯫ ꯃꯊꯪꯒꯤ ꯅꯨꯃꯤꯠꯀꯤ ꯑꯌꯨꯛ ꯑꯉꯟꯕꯗꯅꯤ ꯃꯍꯩ ꯈꯨꯟꯖꯥ ꯃꯤꯌꯥꯝꯗꯣ ꯋꯥ ꯂꯥꯎꯅꯔꯛꯂꯤ꯫ ꯈꯨꯜꯒꯤ ꯈꯨꯟꯖꯤꯟ ꯑꯗꯣꯝꯗ ꯉꯔꯥꯡ ꯌꯨ ꯉꯥꯎꯈꯤꯕ ꯃꯤꯑꯣꯏꯁꯤꯡ ꯑꯗꯣ
ꯊꯋꯥꯏ ꯌꯥꯎꯗ꯭ꯔꯕ ꯑꯁꯤꯕ ꯍꯛꯆꯥꯡ ꯑꯣꯏꯅ ꯂꯩꯃꯥꯏ ꯊꯛꯇ ꯎꯄ꯭ꯔꯥꯡ ꯎꯞꯄꯒ ꯇꯥꯕ ꯌꯥꯎ ꯐꯤꯕꯝ ꯆꯥꯗꯨꯅ ꯁꯨꯞꯆꯜꯂꯒ ꯇꯥꯕ ꯌꯥꯎ ꯂꯣꯏꯅꯃꯛ ꯁꯤꯔꯝꯂꯦ ꯍꯥꯏꯗꯨꯅ ꯄꯥꯎꯅ ꯋꯥ ꯋꯥ ꯁꯟꯗꯣꯛꯈ꯭ꯔꯤ